ꯑꯩꯈꯣꯏ ꯄꯨꯝꯅꯃꯛ ꯏꯁꯥ ꯏꯁꯥꯒꯤ ꯂꯥꯏꯅꯤꯡꯗ ꯑꯆꯦꯠꯄ ꯊꯥꯖꯕ ꯊꯝꯗꯨꯅ ꯂꯝꯗꯝ ꯑꯁꯤ ꯇꯪꯗꯨ ꯂꯩꯇꯥꯕ ꯄꯨꯔꯛꯅꯕ ꯍꯣꯠꯅꯃꯤꯟꯅꯁꯤ ꯍꯥꯏꯅ ꯍꯥꯟꯅꯒꯤ ꯆꯤꯐ ꯃꯤꯅꯤꯁꯇꯔ ꯑꯣꯀ꯭ꯔꯝ ꯏꯕꯣꯕꯤꯅ ꯐꯣꯡꯗꯣꯔꯛꯂꯤ꯫ ꯋꯥꯐꯝ ꯑꯁꯤ ꯏꯁꯂꯥꯝ ꯂꯥꯏꯅꯤꯡ ꯆꯠꯄꯁꯤꯡꯒꯤ ꯁꯦꯡꯂꯕ ꯀꯨꯝꯍꯩ ꯏꯗꯨꯜ ꯑꯗꯥꯒꯤ ꯅꯃꯥꯖ ꯁꯣꯟꯕꯒꯤ ꯊꯧꯔꯝꯗ ꯁꯔꯨꯛ ꯌꯥꯕꯒ ꯃꯔꯤ ꯂꯩꯅꯅ ꯃꯍꯥꯛꯅ ꯐꯣꯡꯗꯣꯛꯈꯤꯕꯅꯤ꯫ ꯏꯗꯤꯒꯥ ꯀꯃꯤꯇꯤ ꯁꯉꯥꯏꯌꯨꯝꯐꯝꯅ ꯁꯤꯟꯗꯨꯅ ꯈꯥꯉꯕꯣꯛ ACꯒꯤ ꯁꯉꯥꯏꯌꯨꯝꯐꯝ ꯏꯗꯤꯒꯥꯗ ꯄꯥꯡꯊꯣꯛꯈꯤꯕ ꯏꯗꯨꯜ ꯑꯗꯥꯒꯤ ꯅꯃꯥꯖ ꯁꯣꯟꯕꯒꯤ ꯊꯧꯔꯝ ꯑꯗꯨꯗ ꯁꯉꯥꯏꯌꯨꯝꯐꯝ ꯑꯃꯗꯤ ꯁꯉꯥꯏꯌꯨꯝꯐꯝꯒꯤ ꯑꯀꯣꯏꯕꯗ ꯈꯨꯟꯗꯥꯔꯤꯕ ꯇꯣꯉꯥꯟ ꯇꯣꯉꯥꯟꯕ ꯐꯨꯔꯨꯞꯀꯤ ꯃꯤꯑꯣꯏ ꯀꯌꯥꯅ ꯁꯔꯨꯛ ꯌꯥꯈꯤ꯫ ꯈꯥꯉꯕꯣꯛ ACꯒꯤ MLA Okram ꯁꯨꯔꯖꯀꯨꯃꯥꯔ ꯌꯥꯎꯅ ꯄꯥꯡꯊꯣꯛꯈꯤꯕ ꯊꯧꯔꯝ ꯑꯗꯨꯗ ꯍꯥꯟꯅꯒꯤ ꯆꯤꯐ ꯃꯤꯅꯤꯁꯇꯔ ꯑꯣꯀ꯭ꯔꯝ ꯏꯕꯣꯕꯤꯅ ꯃꯈꯥ ꯇꯥꯅ ꯍꯥꯏ, ꯏꯁꯂꯥꯝ ꯂꯥꯏꯅꯤꯡ ꯆꯠꯄꯁꯤꯡꯒꯤ ꯁꯦꯡꯂꯕ ꯀꯨꯝꯍꯩ ꯏꯗꯨꯜ ꯑꯗꯥꯅ ꯂꯥꯛꯄꯗ ꯃꯅꯤꯄꯨꯔꯗ ꯌꯦꯜꯍꯧꯉꯩꯗꯒꯤ ꯂꯩꯃꯤꯟꯅꯔꯛꯂꯕ ꯇꯣꯉꯥꯟ ꯇꯣꯉꯥꯟꯕ ꯐꯨꯔꯨꯞꯀꯤ ꯏꯆꯤꯜ ꯏꯅꯥꯎꯁꯤꯡ ꯅꯨꯡꯁꯤꯅꯅ ꯑꯃꯗꯤ ꯆꯥꯟꯅ ꯆꯤꯟꯅꯅ ꯂꯩꯃꯤꯟꯅꯕ ꯑꯣꯏꯔꯁꯅꯨ꯫ ꯃꯥꯅ ꯃꯥꯅ ꯄꯥꯝꯖꯅ ꯆꯠꯆꯔꯤꯕ ꯂꯥꯏꯅꯤꯡ ꯑꯗꯨꯗ ꯊꯥꯖꯕ ꯊꯝꯗꯨꯅ ꯑꯃꯅ ꯑꯃꯒꯤ ꯂꯥꯏꯅꯤꯡꯕꯨ ꯏꯀꯥꯏ ꯈꯨꯝꯅꯁꯤ꯫ ꯏꯟꯗꯤꯌꯥꯒꯤ ꯁꯤꯇꯤꯖꯟ ꯑꯃ ꯑꯣꯏꯅ ꯏꯟꯗꯤꯌꯥꯅ ꯅꯤꯡꯇꯝꯂꯕ ꯃꯇꯨꯡ ꯀꯣꯟꯁꯇꯤꯇ꯭ꯌꯨꯁꯟ ꯁꯦꯝꯈꯤꯕ ꯃꯇꯝꯗꯁꯨ ꯏꯟꯗꯤꯌꯥꯗ ꯂꯩꯔꯤꯕ ꯃꯤꯄꯨꯝ ꯈꯨꯗꯤꯡꯃꯛ ꯏꯟꯗꯤꯌꯟ ꯉꯥꯛꯇꯅꯤ꯫ ꯂꯥꯏꯅꯤꯡꯒꯤ ꯈꯦꯠꯅꯕ ꯊꯝꯗꯅ ꯅꯨꯡꯁꯤꯅꯅ ꯂꯩꯃꯤꯟꯅꯒꯗꯕꯅꯤ ꯍꯥꯏꯕ ꯋꯥꯐꯝ ꯌꯥꯎꯔꯤ꯫ ꯙꯔꯃ ꯑꯃꯠꯇꯅ ꯑꯇꯣꯞꯄ ꯂꯥꯏꯅꯤꯡꯕꯨ ꯍꯟꯊꯅ ꯌꯦꯡꯉꯨ ꯍꯥꯏꯔꯝꯂꯣꯏ꯫ ꯃꯅꯤꯄꯨꯔꯗ ꯂꯩꯔꯤꯕ ꯃꯤꯄꯨꯝ ꯈꯨꯗꯤꯡꯃꯛ ꯍꯥꯠꯅ ꯁꯨꯅꯕ, ꯌꯦꯡꯊꯤꯅꯕ ꯂꯦꯞꯂꯁꯤ꯫ ꯈꯠꯅ ꯆꯩꯅꯕꯅ ꯁꯣꯂꯨꯁꯟ ꯑꯃꯠꯇ ꯄꯨꯔꯛꯄ ꯉꯝꯂꯣꯏ꯫ ꯑꯃꯅ ꯑꯃꯗ ꯊꯥꯖꯕ ꯊꯝꯗꯨꯅ ꯋꯥꯔꯤ ꯁꯥꯟꯅꯔꯕ ꯃꯇꯝ ꯈꯛꯇꯗ ꯇꯪꯗꯨ ꯂꯩꯇꯥꯕ ꯄꯨꯔꯛꯀꯗꯕꯅꯤ꯫ ꯁꯦꯡꯂꯕ ꯀꯨꯝꯍꯩ ꯑꯁꯤꯅ ꯂꯥꯛꯄꯗ ꯏꯁꯥ ꯏꯁꯥꯅ ꯆꯠꯆꯔꯤꯕ ꯂꯥꯏꯅꯤꯡꯗ ꯑꯆꯦꯠꯄ ꯊꯥꯖꯕ ꯊꯝꯗꯨꯅ ꯑꯩꯈꯣꯏ ꯃꯁꯦꯜꯒꯤ ꯃꯔꯛꯇ ꯅꯨꯡꯁꯤ ꯆꯥꯟꯅꯕ ꯑꯃꯗꯤ ꯏꯔꯝꯗꯝ ꯑꯁꯤꯗ ꯇꯪꯗꯨ ꯂꯩꯇꯥꯕ ꯄꯨꯔꯛꯄ ꯑꯣꯏꯔꯁꯅꯨ ꯍꯥꯏꯅ ꯑꯣꯀ꯭ꯔꯝ ꯏꯕꯣꯕꯤꯅ ꯑꯥꯄꯤꯜ ꯇꯧꯈꯤ꯫ ꯑꯩꯈꯣꯏ ꯄꯨꯝꯅꯃꯛꯄꯨ ꯁꯦꯝꯕꯤꯕ ꯃꯄꯨꯅ, ꯏꯁꯣꯔꯅ ꯑꯩꯈꯣꯏ ꯄꯨꯝꯅꯃꯛꯁꯤ ꯆꯥꯟꯅ ꯆꯤꯟꯅꯅ ꯌꯥꯝꯅ ꯁꯥꯟꯇꯤ ꯂꯩꯅ ꯂꯩꯃꯤꯟꯅꯕꯁꯤ, ꯂꯩꯃꯤꯟꯅꯔꯒꯗꯤ ꯃꯈꯣꯏꯁꯤꯡ ꯑꯩꯈꯣꯏ ꯄꯨꯝꯅꯃꯛꯄꯨ ꯁꯦꯝꯕꯤꯕ ꯃꯄꯨꯗꯣ ꯁꯨꯡꯁꯣꯏ ꯁꯣꯏꯗꯅ ꯃꯣꯏ ꯍꯔꯥꯎꯔꯝꯒꯅꯤ ꯍꯥꯏꯕꯁꯦ꯫ ꯑꯗꯨꯅ ꯑꯩꯈꯣꯏ ꯉꯁꯤꯒꯤ ꯁꯨꯃꯥꯏꯅ ꯅꯨꯡꯉꯥꯏꯔꯕ ꯅꯨꯃꯤꯠꯁꯤꯗ ꯃꯅꯤꯄꯨꯔꯗ ꯂꯩꯕꯤꯔꯤꯕ ꯄ꯭ꯔꯖꯥ ꯈꯨꯗꯤꯡꯃꯛ ꯇꯣꯉꯥꯟ ꯇꯣꯉꯥꯟꯕ ꯃꯥꯅ ꯃꯥꯅ ꯑꯄꯥꯝꯕ ꯙꯔꯃ ꯆꯠꯆꯕ ꯃꯌꯥꯝ ꯄꯨꯝꯅꯃꯛꯇ ꯇꯧꯖꯔꯤ꯫ ꯑꯩꯈꯣꯏ ꯍꯥꯠꯅ ꯁꯨꯅꯕ, ꯑꯃꯒ ꯑꯃꯒ ꯍꯥꯠꯅ ꯁꯨꯅꯕꯗꯨꯅ ꯑꯩꯈꯣꯏꯒꯤ ꯁꯣꯂꯨꯁꯟ ꯑꯣꯏꯔꯣꯏ꯫ ꯑꯩꯈꯣꯏ ꯄꯨꯝꯅꯃꯛ ꯅꯨꯡꯁꯤꯅꯅ ꯆꯥꯟꯅ ꯆꯤꯟꯅꯅ ꯂꯩꯃꯤꯟꯅꯔꯕ ꯃꯇꯝꯗ ꯃꯅꯤꯄꯨꯔꯗ ꯁꯥꯟꯇꯤ ꯄꯨꯔꯛꯀꯅꯤ꯫ ꯑꯩꯈꯣꯏ ꯄꯨꯝꯅꯃꯛ ꯉꯁꯤ ꯃꯄꯨꯗ ꯃꯅꯤꯄꯨꯔꯗ ꯑꯊꯨꯕ ꯃꯇꯝꯗ ꯁꯥꯟꯇꯤ ꯍꯟꯖꯤꯟꯕꯤꯕ ꯑꯣꯏꯁꯅꯨ ꯍꯥꯏꯗꯅ ꯃꯄꯨꯅ ꯑꯩꯈꯣꯏ ꯄꯨꯝꯅꯃꯛ ꯉꯁꯤ ꯅꯃꯥꯖꯁꯤꯒ ꯂꯣꯏꯅꯅ ꯍꯥꯏꯖꯁꯤ ꯍꯥꯏꯅ ꯑꯩ ꯊꯝꯖꯒꯦ꯫